ꯃꯌꯥꯝ ꯑꯩꯈꯣꯏꯗ ꯂꯥꯏꯔꯤꯛꯁꯤꯡꯗꯣ ꯁꯤꯗ ꯍꯧꯖꯤꯛ ꯉꯥꯏꯍꯥꯛꯀꯤ ꯃꯃꯥꯡꯗ ꯈꯨꯠꯁꯤꯟꯅꯕꯤꯔꯝꯕ ꯂꯥꯏꯔꯤꯛ ꯃꯌꯥꯝꯗꯨꯅꯦ꯫ ꯑꯗꯣ ꯁꯣꯔꯇꯤꯡ ꯇꯧꯕꯤꯔꯛꯇ꯭ꯔꯦ꯫ ꯁꯤꯁꯤꯕꯨꯗꯤ ꯀꯩꯁꯨ ꯀꯥꯏꯗꯦ꯫ ꯑꯩꯈꯣꯏꯅ ꯃꯌꯥꯝꯒꯤ ꯑꯗꯨꯝ ꯊꯧꯒꯜ ꯑꯣꯏꯅ ꯇꯧ ꯂꯩꯕꯅꯤꯅ ꯑꯗꯨꯝ ꯁꯤꯒꯤ ꯁꯣꯔꯇꯤꯡ ꯇꯧꯕꯁꯤꯃ ꯑꯩꯈꯣꯏꯗ ꯊꯕꯛ ꯑꯃꯗꯤ ꯑꯣꯏ꯫ ꯑꯗꯨꯒ ꯁꯣꯝꯗ ꯂꯩꯔꯤꯕ ꯃꯌꯥꯝꯁꯦ ꯁꯣꯔꯇꯤꯡ ꯇꯧꯕꯤꯔꯛꯄꯁꯨ ꯌꯥꯎꯏ꯫ ꯑꯗꯨꯏꯁꯨ ꯑꯩꯈꯣꯏ ꯑꯣꯖꯥ, ꯑꯩꯈꯣꯏꯒꯤ ꯁꯤꯡꯖꯃꯩ 3Cꯒꯤ ꯚꯣꯂꯨꯟꯇꯤꯌꯔꯁ ꯍꯥꯏꯇꯥꯔꯦ, ꯑꯣꯖꯥ ꯈꯔ, ꯃꯤꯡꯗꯤ ꯍꯥꯏꯕꯤꯒꯅꯣ, ꯕꯠ ꯃꯇꯦꯡꯗꯤ ꯄꯥꯡꯖꯒꯦ ꯍꯥꯏꯗꯅ ꯑꯩꯈꯣꯏ ꯂꯥꯛꯄꯤꯔꯤꯕꯅꯤꯀꯣ꯫ ꯁꯤꯗ ꯀ꯭ꯂꯥꯁ 4 ꯀꯥꯏꯅ ꯏꯕ ꯁꯦꯠ ꯑꯣꯏꯅ ꯄꯨꯔ ꯄꯨꯔ ꯂꯥꯛꯏꯕꯁꯤꯡꯁꯦ, ꯁꯤꯗꯁꯨ ꯂꯥꯏꯔꯤꯛ ꯃꯌꯥꯝ ꯂꯩꯔꯦ꯫ ꯁꯤ ꯂꯥꯏꯔꯤꯛ ꯃꯌꯥꯝꯁꯦ ꯑꯩꯈꯣꯏꯒꯤ ꯌꯦꯟꯊꯣꯛꯆꯒꯗꯧꯔꯤꯕꯅꯤꯀꯣ꯫ ꯌꯦꯟꯊꯣꯛꯆꯒꯗꯧꯔꯤꯕꯅꯤ꯫ ꯌꯦꯟꯊꯣꯛꯆꯕ ꯍꯥꯏꯁꯦ ꯑꯩꯈꯣꯏ ꯁꯣꯁꯦꯜ ꯃꯦꯗꯤꯌꯥ ꯑꯦꯗꯃꯤꯟ ꯑꯦꯁꯣꯁꯤꯌꯦꯁꯟ ꯑꯅ ꯑꯩꯈꯣꯏ ꯒ꯭ꯔꯨꯞ ꯑꯃ ꯂꯩ꯫ ꯑꯗꯨꯒꯤ ꯃꯥꯏꯀꯩꯗꯒꯤꯁꯨ ꯀ꯭ꯂꯥꯁꯁꯦ ꯁꯤ ꯄꯥꯝꯃꯤ, ꯁꯤ ꯄꯥꯝꯃꯤ ꯍꯥꯏꯔꯒꯁꯨ ꯑꯩꯈꯣꯏꯅ ꯄꯤꯖꯔꯅꯤ꯫ ꯑꯗꯨꯒ ꯏꯟꯗꯤꯕꯤꯖꯨꯋꯦꯂꯤ ꯃꯌꯥꯝꯅ ꯑꯩꯈꯣꯏ ꯁꯤꯡꯖꯃꯩ 3Cꯒꯤ ꯄ꯭ꯂꯦꯠꯐꯣꯝꯗ ꯑꯩꯈꯣꯏ ꯂꯥꯏꯔꯤꯛꯁꯤ ꯀ꯭ꯂꯥꯁ 1ꯒꯤ ꯂꯥꯏꯔꯤꯛ ꯄꯥꯝꯃꯤ, 2ꯒꯤ ꯂꯥꯏꯔꯤꯛ ꯄꯥꯝꯃꯤ ꯍꯥꯏꯅ ꯍꯥꯏꯕꯤꯔꯛꯄꯁꯤꯡꯒꯤꯗꯃꯛꯇꯁꯨ ꯑꯩꯈꯣꯏ ꯔꯤꯂꯤꯐ ꯁꯦꯟꯇꯔꯒꯤ ꯅꯠꯇꯕꯤꯗ ꯑꯩꯈꯣꯏ ꯌꯨꯝ ꯍꯧꯖꯤꯛ ꯑꯋꯥ ꯑꯅꯥ ꯇꯥꯕ ꯑꯩꯈꯣꯏ ꯂꯥꯟ ꯃꯅꯨꯡꯁꯤꯗ ꯑꯩꯈꯣꯏ ꯐꯦꯃꯤꯂꯤ ꯑꯋꯥꯕ ꯃꯌꯥꯝ ꯂꯩꯗꯅ, ꯂꯥꯏꯔꯤꯛ ꯂꯩꯕ ꯉꯝꯗꯕ ꯑꯋꯥꯕ ꯐꯦꯃꯤꯂꯤ ꯃꯌꯥꯝ ꯂꯩꯕꯤꯔꯒ ꯑꯗꯣꯝꯅꯁꯨ ꯑꯗꯨꯝ ꯔꯦꯐꯔ ꯇꯧꯕꯤꯌꯨ꯫ ꯑꯩꯈꯣꯏꯅ ꯈꯟꯗꯣꯛꯆꯔꯤꯕ ꯂꯥꯏꯔꯤꯛꯁꯤꯡꯁꯦ ꯑꯗꯨꯝ ꯑꯩꯈꯣꯏꯒꯤ ꯔꯤꯂꯤꯐ ꯁꯦꯟꯇꯔ ꯈꯛꯇ ꯅꯠꯇꯕꯤꯗꯁꯨ ꯑꯗꯨꯝ ꯄꯤꯅꯅꯕ ꯁꯦꯝ ꯁꯥꯖꯒꯦ, ꯍꯥꯏꯗꯤ ꯐꯦꯃꯤꯂꯤ ꯑꯋꯥꯕꯁꯤꯡꯗꯣ ꯑꯗꯨꯒꯤꯗꯃꯛꯇꯁꯨ ꯃꯇꯦꯡ ꯄꯥꯡꯅꯅꯕ ꯁꯦꯝ ꯁꯥꯖꯔꯤꯀꯣ꯫ ꯑꯗꯣꯝꯅ ꯀꯔꯤꯒꯨꯝꯕ ꯑꯗꯣꯝꯒꯤ ꯌꯨꯝꯗ ꯁꯤꯒꯨꯝꯕ ꯑꯉꯥꯡꯁꯤꯡꯅ ꯇꯝꯃꯝꯕ ꯂꯥꯏꯔꯤꯛ ꯗꯣꯅꯦꯠ ꯇꯧꯕꯤꯅꯤꯡꯒꯦ, ꯇꯧꯕꯤꯒꯦ ꯍꯥꯏꯔꯒꯗꯤ ꯑꯩꯈꯣꯏꯅ ꯄꯤꯖꯔꯤꯕ ꯀꯦꯞꯁꯟꯗ ꯃꯣꯕꯥꯏꯜ ꯅꯝꯕꯔ ꯑꯃ ꯍꯥꯞꯆꯕꯅꯤ꯫ ꯑꯩꯈꯣꯏꯒꯤ ꯑꯩꯒꯤ ꯏꯅꯥꯎꯁꯦ ꯃꯈꯣꯡꯗꯤ ꯎꯍꯜꯂꯒꯦ꯫ ꯑꯩ ꯏꯅꯥꯎꯁꯤꯒꯤ ꯃꯣꯕꯥꯏꯜ ꯅꯝꯕꯔ ꯍꯥꯞꯆꯕꯅꯤ, ꯀꯣꯜ ꯇꯧꯕꯤꯔꯛꯑꯣ꯫ ꯄꯤꯛꯑꯞ ꯇꯧꯕꯒꯤꯕꯨ ꯑꯣꯏꯔꯁꯨ ꯅꯠꯇ꯭ꯔꯒꯅ ꯂꯥꯏꯔꯤꯛ ꯄꯥꯝꯖꯩ, ꯂꯥꯏꯔꯤꯛ ꯄꯥꯝꯖꯩ ꯂꯧꯕ ꯂꯥꯛꯆꯒꯦ ꯀꯣ꯫ ꯔꯤꯂꯤꯐ ꯁꯦꯟꯇꯔꯗꯗꯤ ꯂꯩꯕ ꯅꯠꯇꯦ, ꯑꯗꯨꯏꯁꯨ ꯂꯥꯏꯔꯤꯛ ꯂꯩꯕꯗ ꯄ꯭ꯔꯣꯕ꯭ꯂꯦꯝ ꯑꯣꯏꯔꯦ, ꯍꯧꯖꯤꯛ ꯁꯦꯜ ꯑꯝꯇ ꯊꯣꯛꯇ꯭ꯔꯦ, ꯑꯩꯈꯣꯏ ꯌꯥꯝ ꯋꯥꯕ ꯐꯦꯃꯤꯂꯤꯅꯤ ꯍꯥꯏꯗꯅ ꯑꯗꯨꯅꯤ ꯑꯗꯥꯅꯤ ꯍꯥꯏꯔ ꯃꯇꯨꯡꯗ ꯑꯗꯨꯝ ꯐꯖꯅ ꯁꯛ ꯇꯥꯛꯄꯤꯔꯒꯗꯤ ꯑꯩꯈꯣꯏ ꯃꯌꯥꯝꯅ ꯑꯋꯥ ꯑꯅꯥꯁꯤꯡꯗ ꯃꯇꯦꯡ ꯄꯥꯡꯉꯨ ꯍꯥꯏꯗꯅ ꯄꯤꯕꯤꯔꯛꯂꯤꯕ ꯂꯥꯏꯔꯤꯛꯁꯤꯡ ꯑꯁꯤ ꯑꯗꯣꯝꯒꯤ ꯃꯐꯝꯗ ꯑꯉꯥꯡꯗꯨꯒꯤꯗꯃꯛ, ꯑꯗꯣ ꯑꯗꯣꯝꯒꯤꯗꯃꯛ ꯃꯇꯦꯡ ꯑꯣꯏꯅꯕꯒꯤꯗꯃꯛ ꯄꯤꯅꯅꯕ ꯁꯦꯝ ꯁꯥꯖꯔꯤ꯫ ꯔꯤꯂꯤꯐ ꯁꯦꯟꯇꯔ ꯈꯛꯇꯒꯤ ꯅꯠꯇꯅ ꯑꯇꯣꯞꯄ ꯑꯩꯈꯣꯏꯒꯤ ꯐꯦꯃꯤꯂꯤꯁꯤꯡꯗꯁꯨ ꯄꯤꯅꯅꯕ ꯁꯦꯝ ꯁꯥꯖꯔꯤ ꯍꯥꯏꯕꯁꯤꯃꯁꯨ ꯊꯝꯖꯒꯦ꯫ ꯑꯗꯨꯒ ꯂꯥꯏꯔꯤꯛ ꯂꯧꯕ ꯂꯥꯛꯄꯤꯌꯨ, ꯂꯧꯕ ꯂꯥꯛꯄꯤꯌꯨ ꯍꯥꯏꯕ ꯃꯌꯥꯝ ꯌꯥꯎꯏ꯫ ꯑꯗꯣ ꯑꯗꯣꯝꯅ ꯀꯔꯤꯒꯨꯝꯕ ꯉꯝꯕꯤꯔꯒꯗꯤ ꯁꯤꯡꯖꯃꯩ 3Cꯒꯤ ꯑꯣꯐꯤꯁꯇ ꯑꯗꯣꯝꯅ ꯒꯨꯒꯜ ꯃꯦꯞꯇ ꯐꯣꯂꯣ ꯇꯧꯔꯒ ꯑꯗꯨꯝ ꯁꯤꯡꯖꯃꯩ 3C ꯍꯥꯏꯅ ꯁꯔꯆ ꯇꯧꯔꯒ ꯑꯗꯨꯝ ꯂꯥꯛꯄꯤꯌꯨ꯫ ꯑꯗꯨꯝ ꯑꯩꯈꯣꯏꯅꯁꯨ ꯑꯩꯈꯣꯏ ꯉꯁꯥꯏꯒꯤ ꯑꯣꯐꯤꯁꯇ ꯑꯃ ꯅꯠꯇ꯭ꯔ ꯑꯃ ꯃꯌꯥꯝꯒꯤ ꯊꯧꯒꯜ ꯇꯧꯅꯕ ꯔꯦꯗꯤ ꯂꯩꯖꯩ ꯍꯥꯏꯇꯥꯔꯦ꯫ ꯑꯗꯨꯅ ꯃꯌꯥꯝꯅꯁꯨ ꯁꯞꯄꯣꯔꯠ ꯇꯧꯕꯤꯗꯨꯅ ꯑꯣꯐꯤꯁꯇ ꯊꯤꯟꯕꯤꯔꯒꯗꯤ ꯈ꯭ꯋꯥꯏꯗꯒꯤ ꯐꯩ꯫ ꯑꯗꯣ ꯃꯤ ꯂꯩꯖꯗꯦ, ꯂꯥꯏꯔꯤꯛꯇꯤ ꯄꯤꯅꯤꯡꯉꯤ ꯍꯥꯏꯇꯥꯔꯒꯁꯨ, ꯃꯣꯕꯥꯏꯜ ꯅꯝꯕꯔ ꯍꯥꯞꯆꯔꯤꯕꯁꯤꯗ ꯀꯣꯜ ꯇꯧꯕꯤꯔꯛꯑꯒ ꯕꯨꯛ ꯇꯧꯕꯤꯌꯨ꯫ ꯄꯤꯀꯞꯀꯤ ꯁꯥꯔꯚꯤꯁꯁꯨ ꯂꯩꯕꯨꯗꯤ ꯂꯩ, ꯑꯗꯨ ꯑꯣꯏꯁꯨ ꯑꯩꯈꯣꯏꯗ ꯑꯃꯨꯛ ꯊꯕꯛ ꯍꯥꯞꯇꯤ ꯍꯥꯞꯄꯤꯅꯤꯗꯅ꯫ ꯑꯗꯣ ꯎꯄꯥꯏ ꯂꯩꯖꯗꯕꯁꯤꯡꯒꯤꯗꯃꯛꯇꯗꯤ ꯑꯗꯨꯝ ꯄꯤꯀꯞ ꯂꯥꯛꯑꯣꯁꯨ ꯂꯥꯛꯆꯒꯦ ꯍꯥꯏꯕꯁꯤꯅꯤꯀꯣ꯫ ꯑꯗꯣ ꯊꯥꯔꯠ ꯄꯥꯔꯇꯤꯒꯤ ꯑꯣꯏꯅ ꯂꯥꯛꯄ ꯃꯇꯝꯗ ꯑꯗꯣꯝꯅ ꯑꯗꯨꯝ ꯁꯞꯄꯣꯔꯠ ꯇꯧꯕꯤꯒꯦ, ꯊꯥꯔꯠ ꯄꯥꯔꯇꯤ ꯗꯦꯂꯤꯚꯔꯤꯗꯨꯒꯤ ꯑꯣꯏꯅ ꯁꯞꯄꯣꯔꯠ ꯇꯧꯕꯤꯒꯦ, ꯊꯥꯎ ꯍꯥꯞꯅꯕ ꯂꯨꯄꯥ 50, 100 ꯍꯥꯞꯄꯤꯒꯦ ꯍꯥꯏꯔꯁꯨ ꯌꯥꯏ, ꯅꯠꯇ꯭ꯔꯒꯅ ꯁꯤꯡꯖꯃꯩ ꯊ꯭ꯔꯤ ꯁꯤꯅ ꯑꯗꯨꯝ ꯄꯨꯊꯣꯛꯄꯤꯌꯨ ꯍꯥꯏꯔꯒꯁꯨ ꯁꯤꯡꯖꯃꯩ ꯊ꯭ꯔꯤ ꯁꯤ ꯍ꯭ꯌꯨꯃꯦꯅꯤꯇꯤ ꯐꯟꯒꯤ ꯃꯥꯏꯀꯩꯗꯒꯤ ꯑꯗꯣꯝꯒꯤ ꯄꯤꯀꯞ ꯂꯥꯛꯄꯒꯤ ꯍꯥꯏꯇꯥꯔꯦ, ꯑꯩꯈꯣꯏꯅ ꯑꯗꯨꯝ ꯆꯥꯔꯖ ꯇꯧꯖꯒꯦ ꯍꯥꯏꯕꯁꯤꯃꯁꯨ ꯊꯝꯖꯒꯦ꯫ ꯑꯗꯣ ꯇꯁꯦꯡꯅ ꯑꯩꯈꯣꯏꯗꯤ ꯃꯌꯥꯝꯒꯤ ꯃꯇꯦꯡ ꯄꯥꯡꯅꯅꯕ ꯑꯗꯨꯝ ꯍꯟꯗꯛ ꯂꯥꯏꯔꯤꯛ ꯁꯦꯁꯟ ꯑꯅꯧꯕ ꯍꯧꯔꯛꯄꯅꯤꯅ ꯂꯥꯏꯔꯤꯛꯁꯤꯡ ꯑꯁꯤ ꯄꯤꯅꯅꯕ ꯑꯩꯈꯣꯏ ꯀꯟꯅ ꯊꯧꯔꯥꯡ ꯇꯧꯖꯔꯛꯄꯅꯤꯀꯣ꯫ ꯑꯗꯨꯅ ꯃꯌꯥꯝ ꯀ꯭ꯂꯥꯁ 11 ꯑꯦꯟ 12ꯀꯤ CBSE ꯄꯤꯕꯤꯔꯛꯀꯦ ꯍꯥꯏꯅ ꯍꯥꯏꯕꯤꯔꯛꯏ꯫ ꯄꯤꯕꯤꯔꯛꯎ, ꯀꯩꯁꯨ ꯀꯥꯏꯗꯦ꯫ CBSEꯒꯤ ꯄꯨꯜꯂ ꯄꯨꯜꯂꯒꯗꯤ ꯄꯤꯕꯤꯔꯛꯎꯀꯣ꯫ ꯁꯤ ꯂꯥꯏꯔꯤꯛꯈꯩꯁꯦ ꯂꯣꯏ ꯁꯨꯔꯕꯅꯤ ꯍꯥꯏꯕꯗꯣ ꯐꯖꯅ ꯄꯦꯛ ꯇꯧꯕꯤꯔꯒ, ꯊꯧꯔꯤ ꯄꯨꯜꯂꯒ ꯀ꯭ꯂꯥꯁ 11ꯒꯤꯅꯤ, ꯁꯤꯅ ꯀ꯭ꯂꯥꯁ 12ꯀꯤ ꯁꯦꯠꯅꯤ ꯍꯥꯏꯕꯅꯆꯤꯡꯕꯗꯣ ꯊꯧꯔꯤ ꯄꯨꯜꯂ ꯄꯨꯜꯂꯒ ꯍꯥꯏꯇꯥꯔꯦ, ꯁꯨꯃꯥꯏꯅ ꯊꯧꯔꯤ ꯄꯨꯜꯂ ꯄꯨꯜꯂ ꯄꯤꯕꯤꯔꯛ ꯇꯥꯔꯒꯗꯤ ꯑꯩꯈꯣꯏꯗ ꯌꯥꯝꯅ ꯃꯇꯦꯡ ꯑꯣꯏꯕ ꯍꯥꯏꯇꯥꯔꯦ꯫ ꯑꯗꯨꯅ ꯃꯌꯥꯝ, ꯑꯩꯈꯣꯏꯅ ꯍꯣꯠꯅꯖꯔꯤꯕ ꯍꯥꯏꯇꯥꯔꯦ, ꯁꯤꯡꯖꯃꯩ ꯊ꯭ꯔꯤ ꯁꯤꯅ ꯍꯣꯠꯅꯖꯔꯤꯕ ꯑꯃꯗꯤ ꯑꯩꯈꯣꯏꯒꯤ ꯚꯣꯂꯨꯟꯇꯤꯌꯔꯁ ꯃꯌꯥꯝꯅ ꯍꯣꯠꯅꯖꯔꯤꯕꯁꯤꯕꯨ ꯄꯨꯛꯅꯤꯡ ꯊꯧꯒꯠꯄꯤꯌꯨ꯫ ꯇꯁꯦꯡꯅ ꯃꯇꯝ ꯆꯪꯅꯤ ꯍꯥꯏꯇꯥꯔꯦ, ꯍꯧꯖꯤꯛ ꯁ꯭ꯇꯥꯔꯇꯤꯡꯅꯤ, ꯖꯁ ꯁ꯭ꯇꯥꯔꯇꯤꯡꯅꯤ꯫ ꯂꯥꯏꯔꯤꯛ ꯃꯌꯥꯝꯅ ꯄꯤꯕꯤꯔꯝꯂꯤꯕ ꯂꯥꯏꯔꯤꯛꯁꯤꯡꯁꯤꯅ ꯄꯤꯛ ꯊꯜꯂꯛꯄ ꯍꯥꯏꯇꯥꯔꯦꯀꯣ, ꯀꯥ ꯃꯆꯥꯁꯦ꯫ ꯑꯗꯩꯗꯤ ꯁꯣꯔꯇꯤꯡ ꯇꯧꯔꯒ ꯄꯤꯊꯣꯛꯇꯕ ꯌꯥꯗ꯭ꯔꯦꯅ ꯍꯥꯏꯖꯕꯗꯒꯤ ꯍꯧꯖꯤꯛ ꯉꯥꯏꯍꯥꯛꯀꯤ ꯃꯃꯥꯡꯗ ꯑꯩꯈꯣꯏ ꯔꯤꯂꯤꯐ ꯁꯦꯟꯇꯔ ꯈꯔꯒꯤ ꯑꯩꯈꯣꯏꯗ ꯀꯣꯜ ꯂꯥꯛꯄ ꯍꯧꯔꯦ, ꯍꯥꯏꯗꯤ ꯂꯥꯏꯔꯤꯛ ꯄꯤꯕꯤꯌꯨ ꯍꯥꯏꯗꯅꯀꯣ꯫ ꯑꯗꯣ ꯑꯗꯨꯁꯨ ꯑꯊꯨꯕ ꯃꯇꯝꯗ ꯁꯣꯔꯇꯤꯡ ꯇꯧꯕꯕꯨ ꯂꯣꯏ ꯇꯥꯔꯗꯤ ꯑꯊꯨꯕ ꯃꯇꯝꯗ ꯉꯁꯤ ꯅꯨꯃꯤꯗꯥꯡ ꯑꯣꯏꯔꯁꯨ ꯈꯨꯠꯁꯤꯟꯅꯅꯕ ꯑꯩꯈꯣꯏ ꯁꯦꯝ ꯁꯥꯗꯨꯅ ꯂꯩꯖꯔꯤ꯫ ꯃꯌꯥꯝꯅꯁꯨ ꯁꯤꯌꯔ ꯇꯧꯕꯤꯔꯝꯃꯣ꯫ ꯑꯗꯨꯒ ꯁꯨꯃꯥꯏꯅ ꯁꯤꯡꯖꯃꯩ ꯊ꯭ꯔꯤ ꯁꯤꯅ ꯂꯧꯈꯠꯆꯔꯤꯕ ꯏꯅꯤꯁꯤꯌꯦꯇꯤꯞ ꯑꯃꯗꯤ ꯁꯣꯁꯤꯌꯦꯜ ꯃꯦꯗꯤꯌꯥ ꯑꯦꯗꯃꯤꯟ ꯑꯦꯁꯣꯁꯤꯌꯦꯁꯟꯁꯤꯅꯁꯨ ꯀꯟꯅ ꯍꯣꯠꯅꯖꯔꯤꯕꯁꯤꯗ ꯃꯌꯥꯝ ꯄꯨꯟꯅ ꯑꯩꯈꯣꯏ ꯄꯨꯛꯅꯤꯡ ꯊꯧꯒꯠꯄꯤꯌꯨ꯫ ꯑꯩꯈꯣꯏꯗ ꯄꯤꯕꯤꯔꯛꯇ꯭ꯔꯒꯁꯨ ꯌꯥꯏ, ꯑꯇꯣꯞꯄ ꯑꯦꯗꯃꯤꯟ ꯃꯌꯥꯝ ꯑꯃ ꯂꯩ, ꯃꯈꯣꯏꯒꯤ ꯈꯨꯠꯊꯥꯡꯗ ꯄꯤꯕꯤꯔꯛꯑꯁꯨ ꯌꯥꯏ ꯍꯥꯏꯕꯁꯤ ꯁꯤꯡꯖꯃꯩ ꯊ꯭ꯔꯤ ꯁꯤ ꯃꯥꯏꯀꯩ ꯊꯝꯖꯕ ꯂꯣꯏꯅ ꯃꯌꯥꯝ ꯇꯦꯟꯁꯤꯟꯖꯒꯦ꯫ ꯃꯌꯥꯝꯕꯨ ꯈꯨꯔꯨꯝꯖꯔꯤ꯫